ꯈꯨꯔꯨꯝꯖꯔꯤ ꯌꯦꯡꯕꯤꯔꯤꯕ ꯄꯨꯝꯅꯃꯛꯄꯨ ꯆꯦꯅꯦꯜ ꯁꯤ ꯃꯥꯏꯀꯩꯗꯒꯤ ꯑꯍꯥꯟꯕꯃꯛꯇꯗ ꯇꯔꯥꯝꯅ ꯑꯣꯛꯆꯔꯤ ꯉꯁꯤ ꯑꯥꯒꯁꯀꯤ ꯗꯦꯠ 7 2023 ꯉꯁꯤ ꯑꯩꯈꯣꯏꯒꯤ ꯃꯅꯤꯄꯨꯔꯒꯤ ꯑꯣꯏꯕ ꯀꯦꯁ ꯍꯥꯏꯕ ꯇꯥꯔꯦ ꯑꯩꯈꯣꯏꯒꯤ ꯁꯨꯄ꯭ꯔꯤꯝ ꯀꯣꯔꯠꯇ ꯍꯤꯌꯥꯔꯤꯡ ꯂꯩꯕꯅꯤ ꯃꯗꯨꯒꯤ ꯈꯨꯗꯣꯡꯆꯥꯕ ꯂꯧꯖꯔꯒ ꯑꯩꯈꯣꯏ ꯁꯔ ꯍꯣꯏꯗꯒꯤ ꯈꯨꯗꯣꯡꯆꯥꯕ ꯂꯧꯖꯔꯒ ꯑꯩꯈꯣꯏꯒꯤ ꯑꯁꯥꯝꯗꯒꯤ ꯑꯁꯥꯝ ꯍꯥꯏꯕ ꯇꯥꯔꯦ ꯑꯩꯈꯣꯏ ꯒꯨꯋꯥꯍꯥꯇꯤ ꯑꯁꯥꯝꯗꯒꯤ ꯑꯩꯈꯣꯏꯒꯤ ꯏꯟꯗꯤꯖꯤꯅꯁ ꯃꯅꯤꯄꯨꯔꯤ ꯑꯦꯁꯣꯁꯤꯌꯦꯁꯟ ꯏꯃꯥ ꯍꯥꯏꯗꯅ ꯂꯩꯕ ꯑꯦꯁꯣꯁꯤꯌꯦꯁꯟ ꯑꯁꯤꯅ ꯑꯩꯈꯣꯏꯒꯤ ꯃꯩꯅꯥ ꯇꯤꯚꯤꯅ ꯄꯤꯖꯕ ꯖꯤꯄꯦ ꯃꯣꯕꯥꯏꯜ ꯅꯝꯕꯔ ꯑꯃꯗꯤ ꯑꯩꯈꯣꯏꯒꯤ QR ꯀꯣꯗꯇ ꯄꯩꯁꯥ ꯈꯔ ꯃꯇꯦꯡ ꯄꯥꯡꯖꯔꯛꯀꯦ ꯍꯥꯏꯗꯅ ꯍꯥꯏꯕꯤꯔꯛꯄ ꯔꯤꯀ꯭ꯋꯦꯁ ꯇꯧꯕꯤꯔꯛꯄ ꯍꯥꯏꯔꯤꯕ ꯄꯩꯁꯥꯗꯨ ꯀꯅꯥꯗ ꯁꯤꯟꯅꯕꯤꯌꯨ ꯍꯥꯏꯗꯅ ꯍꯥꯏꯖꯔꯛꯄꯗ ꯑꯈꯟꯅꯅ ꯑꯩꯈꯣꯏꯒꯤ ꯃꯅꯤꯄꯨꯔꯒꯤꯗꯃꯛꯇ ꯊꯦꯡꯅꯕꯤꯔꯤꯕ ꯀꯦꯁ ꯑꯩꯈꯣꯏꯒꯤ ꯁꯝꯅ ꯍꯥꯏꯔꯕꯗ ꯑꯩꯈꯣꯏ ꯃꯥꯡꯗ ꯂꯦꯡꯖꯟꯕꯤꯔꯤꯕ ꯁꯔ ꯍꯟꯗꯦꯝ ꯍꯦꯟꯅꯔꯤ ꯑꯃꯗꯤ ꯁꯔ ꯔꯣꯍꯦꯟ ꯃꯈꯣꯏꯒꯤ ꯈꯨꯠꯊꯥꯡꯗ ꯄꯤꯕꯤꯌꯨ ꯃꯈꯣꯏꯅ ꯆꯦꯟ ꯆꯣꯡ ꯇꯧꯖꯔꯤꯕꯗꯨꯗ ꯈꯔꯗ ꯑꯣꯏꯔꯒꯁꯨ ꯃꯇꯦꯡ ꯇꯧꯖꯅꯤꯡꯉꯤ ꯍꯥꯏꯗꯅ ꯄꯤꯕꯤꯔꯛꯄꯅꯤ ꯑꯗꯨ ꯍꯥꯏꯔꯤꯕ ꯄꯩꯁꯥ ꯑꯗꯨ ꯑꯩꯈꯣꯏ ꯃꯩꯅꯥ ꯇꯤꯚꯤ ꯆꯦꯅꯦꯜꯒꯤ ꯈꯨꯠꯊꯥꯡꯗ ꯑꯩꯈꯣꯏꯅ ꯁꯔ ꯍꯥꯏꯔꯤꯕ ꯁꯔꯁꯤꯡꯁꯤꯗ ꯈꯨꯠꯁꯤꯟꯅꯕꯒꯤ ꯚꯤꯗꯤꯑꯣꯗꯨꯅꯤ ꯃꯌꯥꯝꯒꯤ ꯃꯃꯥꯡꯗ ꯑꯩꯈꯣꯏꯅ ꯊꯝꯖꯔꯤꯕꯁꯤ ꯌꯥꯝꯗꯦ ꯂꯨꯄꯥ 10,000 ꯈꯛꯇꯅꯤ ꯏꯟꯗꯤꯖꯤꯅꯁ ꯃꯅꯤꯄꯨꯔꯤ ꯑꯦꯁꯣꯁꯤꯌꯦꯁꯟ ꯏꯃꯥ ꯍꯥꯏꯔꯤꯕꯁꯤꯅ ꯈꯨꯠꯁꯤꯟꯅꯔꯛꯄꯅꯤ ꯑꯩꯈꯣꯏꯒꯤ ꯖꯤꯄꯦ ꯑꯦꯀꯥꯎꯟꯗ ꯑꯩꯈꯣꯏꯒꯤ QR ꯀꯣꯗꯇ ꯑꯗꯨ ꯃꯌꯥꯝꯅꯁꯨ ꯑꯉꯝ ꯃꯇꯦꯡ ꯄꯥꯡꯅꯤꯡꯕ ꯂꯩꯔꯒꯁꯨ ꯑꯗꯨꯝ ꯄꯥꯡꯕꯤꯔꯛꯄ ꯀꯥꯏꯗꯦ ꯇꯧꯕꯇꯕꯨ ꯖꯤꯄꯦ ꯅꯝꯕꯔ ꯑꯃ ꯄꯤꯔꯦ QR ꯀꯣꯗ ꯑꯃ ꯄꯤꯔꯦ ꯍꯥꯏꯗꯅ ꯁꯦꯀꯦꯟ ꯈꯨꯗꯤꯡꯒꯤ ꯃꯤꯅꯤꯠ ꯈꯨꯗꯤꯡꯒꯤ ꯄꯩꯁꯥ ꯄꯨꯡꯀꯥꯞ ꯍꯥꯞꯄꯛꯄ ꯑꯗꯨꯃꯗꯤ ꯂꯩꯇꯦ ꯍꯥꯏꯕꯗꯨꯃꯁꯨ ꯁꯦꯡꯗꯣꯛꯆꯧꯒꯦ ꯑꯗꯨꯒ ꯍꯥꯏꯔꯤꯕ ꯄꯩꯁꯥꯁꯦ ꯑꯩꯈꯣꯏ ꯁꯔ ꯑꯅꯤꯒꯤ ꯈꯨꯠꯊꯥꯡꯗ ꯄꯤꯖꯒꯦ ꯄꯤꯕꯤꯌꯨ ꯁꯤꯝꯇ꯭ꯔꯥ ꯊꯥꯒꯠꯆꯔꯤ ꯁꯔ ꯀꯩ ꯍꯥꯏꯕꯤꯅꯤꯡꯕ ꯂꯩ ꯍꯥꯏꯕꯤꯔꯣ ꯌꯥꯝ ꯅꯨꯡꯉꯥꯏꯖꯩ ꯁꯨꯃꯥꯏꯅ ꯇꯧꯔꯒ ꯃꯇꯦꯡ ꯄꯥꯡꯕꯤꯔꯛꯄꯁꯦ ꯑꯗꯨꯕꯨ ꯑꯩꯈꯣꯏ ꯁꯨꯃꯥꯏꯅ ꯃꯇꯦꯡ ꯄꯥꯡꯉꯛꯄꯁꯦ ꯊꯥꯒꯠꯆꯩ ꯄꯨꯛꯅꯤꯡ ꯑꯩꯈꯣꯏ ꯊꯧꯅꯥ ꯍꯦꯟꯒꯠꯆꯩ ꯑꯗꯨꯕꯨ ꯁꯤꯒꯤ ꯁꯦꯟꯐꯝꯁꯦ ꯃꯃꯥꯡꯗꯁꯨ ꯑꯩꯈꯣꯏ ꯑꯗꯨꯝ ꯍꯥꯏꯖꯈ꯭ꯔꯦ ꯃꯩꯅꯥ ꯇꯤꯚꯤꯅ ꯃꯃꯥꯡꯗꯁꯨ ꯃꯌꯥꯝꯗꯒꯤ ꯃꯇꯦꯡ ꯂꯧꯖꯔꯒ ꯑꯩꯈꯣꯏꯗ ꯃꯇꯦꯡ ꯑꯣꯏꯅꯕ ꯄꯤꯕꯤꯔꯛꯈꯤ ꯑꯗꯨ ꯃꯇꯝꯗꯨꯗꯁꯨ ꯑꯩꯈꯣꯏꯅ ꯃꯇꯦꯡꯁꯦ ꯂꯧꯖꯔꯒ ꯑꯩꯈꯣꯏꯒꯤ ꯇꯧꯕꯤꯕ ꯈꯪꯕ ꯑꯣꯏꯅ ꯑꯩꯈꯣꯏꯅ ꯑꯦꯄ꯭ꯔꯤꯁꯤꯌꯦꯠ ꯇꯧꯅ ꯑꯣꯏꯅ ꯔꯤꯁꯤꯞꯇꯤ ꯇꯧꯖꯔꯒ ꯑꯩꯈꯣꯏꯅ ꯑꯩꯈꯣꯏꯒꯤ ꯁꯥꯏꯠꯇꯒꯤ ꯀꯩꯅꯣ ꯇꯧꯖꯔꯒ ꯃꯃꯥꯡꯗꯁꯨ ꯑꯩꯈꯣꯏ ꯀꯩꯅꯣ ꯍꯦꯟꯅ ꯃꯔꯨ ꯗꯔꯀꯥꯔ ꯍꯦꯟꯅ ꯂꯩꯕ ꯃꯌꯥꯝ ꯑꯃ ꯂꯩꯔꯤꯕꯁꯤꯗꯒꯤ ꯑꯩꯈꯣꯏ ꯂꯤꯒꯦꯜ ꯐꯥꯏꯠ ꯇꯧꯔꯤꯕꯁꯤꯗꯤ ꯇꯧꯔꯤ ꯑꯇꯣꯞꯄ ꯃꯌꯥꯝ ꯑꯃꯁꯨ ꯃꯇꯦꯡ ꯄꯥꯡꯉꯤ ꯑꯩꯈꯣꯏ ꯏꯁꯥꯅꯁꯨ ꯇꯧꯖꯔꯤꯕ ꯃꯌꯥꯝꯁꯤ ꯑꯦꯛꯁꯄꯦꯟꯁꯦꯁ ꯃꯌꯥꯝ ꯄꯨꯅꯕ ꯈꯣꯠꯅꯕ ꯃꯌꯥꯝ ꯇꯧꯔꯤꯕꯗꯣ ꯁꯤꯒꯤ ꯁꯦꯟꯐꯝꯁꯤꯗꯤ ꯑꯩꯈꯣꯏ ꯀꯂꯦꯛꯇꯤꯚ ꯀꯩꯅꯣꯅꯤ ꯃꯃꯥꯡꯗꯩꯁꯨ ꯍꯥꯟꯅ ꯂꯧꯖꯔꯕꯅꯤ ꯑꯦꯅꯤ ꯐꯪꯉꯛꯄꯁꯤ ꯑꯩꯈꯣꯏ ꯃꯩꯅꯥ ꯇꯤꯚꯤ ꯈꯪꯗꯦ ꯑꯃ ꯈꯪꯗꯦ ꯇꯧꯖꯔꯛꯄꯁꯦ ꯑꯩꯈꯣꯏ ꯑꯗꯨꯝ ꯔꯤꯁꯤꯞ ꯇꯧꯔꯒ ꯔꯤꯇꯔꯟ ꯇꯧꯖꯩ ꯍꯥꯏꯕꯗꯤ ꯔꯤꯂꯤꯐꯀꯤ ꯃꯇꯥꯡ ꯍꯦꯟꯅ ꯍꯧꯖꯤꯛ ꯃꯅꯤꯄꯨꯔꯗ ꯑꯩꯈꯣꯏꯒꯤ ꯑꯋꯥ ꯑꯅꯥ ꯇꯥꯔꯕ ꯃꯌꯥꯝ ꯔꯤꯂꯤꯐ ꯀꯦꯝꯞꯇ ꯈꯪꯗꯦ ꯑꯃꯗ ꯈꯪꯗꯦ ꯗꯦꯜꯂꯤꯗꯐꯥꯎꯗ ꯍꯧꯖꯤꯛ ꯃꯤ ꯆꯦꯜꯂꯒ ꯂꯩꯕ ꯃꯌꯥꯝ ꯂꯩ ꯆꯦꯜꯂꯒ ꯂꯩ ꯃꯈꯣꯏꯒꯤ ꯈꯔꯗ ꯑꯣꯏꯁꯨ ꯃꯇꯦꯡ ꯑꯣꯏꯕ ꯑꯗꯨꯅ ꯑꯩꯈꯣꯏꯗ ꯑꯃꯦꯟꯅ ꯊꯋꯥꯏꯗ ꯑꯩꯈꯣꯏꯅ ꯅꯨꯡꯉꯥꯏꯖꯒꯅꯤ ꯈꯜꯂꯦ ꯑꯗꯨꯅ ꯁꯤꯒꯤ ꯁꯦꯟꯐꯝꯁꯦ ꯑꯩꯈꯣꯏꯒꯤ ꯁꯥꯏꯠꯇꯒꯤ ꯑꯃꯨꯛ ꯃꯩꯅꯥ ꯇꯤꯚꯤꯗ ꯍꯟꯖꯔꯒ ꯃꯩꯅꯥ ꯇꯤꯚꯤꯅ ꯔꯤꯂꯤꯐꯀꯤ ꯃꯇꯥꯡꯗ ꯑꯦꯅꯤ ꯋꯥꯔꯛ related to relief ꯑꯗꯨꯗ ꯁꯤꯖꯤꯟꯅꯕꯤꯌꯨ ꯑꯗꯨꯒ ꯍꯦꯟꯅ ꯑꯩꯈꯣꯏꯁꯨ ꯃꯇꯥꯡ ꯆꯥꯕ ꯃꯇꯝꯗ ꯑꯩꯈꯣꯏ ꯍꯦꯟꯅ ꯍꯥꯞꯆꯒꯦ ꯁꯤ ꯅꯠꯇꯕ ꯑꯇꯣꯞꯄ ꯃꯌꯥꯝꯁꯨ ꯑꯩꯈꯣꯏ ꯇꯧꯖꯔꯤ ꯃꯩꯅꯥ ꯇꯤꯚꯤꯅꯁꯨ ꯁꯤ ꯅꯠꯇꯕ ꯃꯌꯥꯝ ꯑꯃ ꯄꯥꯡꯉꯤ ꯍꯥꯏꯕꯁꯦ ꯑꯩꯈꯣꯏ ꯈꯪꯗꯕ ꯅꯠꯇꯦ ꯃꯌꯥꯝꯅꯁꯨ ꯈꯪꯗꯕ ꯅꯠꯇꯦ ꯑꯗꯣ ꯑꯩꯈꯣꯏꯒꯤ ꯁꯥꯏꯠꯇꯒꯤꯁꯨ ꯑꯩꯈꯣꯏꯅ ꯑꯉꯝꯕ ꯃꯇꯝꯒꯤ ꯃꯇꯨꯡ ꯏꯟꯅ ꯄꯥꯡꯉꯤ ꯃꯇꯝꯒꯤ ꯄꯥꯡꯕꯗꯣ ꯁꯤꯁꯨ ꯉꯁꯤꯒꯤꯁꯤꯁꯨ ꯑꯗꯨꯒꯤ ꯁꯔꯨꯛ ꯑꯃ ꯑꯣꯏꯅ ꯃꯩꯅꯥ ꯇꯤꯚꯤꯗ ꯑꯩꯈꯣꯏ ꯈꯨꯠꯁꯤꯟꯅꯖꯔꯤ ꯊꯥꯒꯠꯆꯔꯤ ꯑꯣꯖꯥ ꯃꯇꯥꯡꯁꯤꯗ ꯚꯤꯗꯤꯑꯣꯁꯤ ꯇꯦꯟꯁꯟꯖꯒꯦ ꯑꯃꯗꯤ ꯑꯩꯈꯣꯏ ꯗꯤꯁꯀ꯭ꯔꯤꯞꯁꯟꯗ ꯂꯤꯡ ꯃꯌꯥꯝ ꯑꯃ ꯐꯖꯅ ꯏꯔꯒ ꯍꯥꯞꯆꯔꯛꯀꯦ ꯍꯥꯏꯕ ꯋꯥꯍꯩꯁꯤ ꯍꯥꯏꯖꯔꯒ ꯌꯦꯡꯕꯤꯌꯨ ꯄꯨꯝꯅꯃꯛꯄꯨ ꯉꯁꯤꯒꯤ ꯑꯩꯈꯣꯏꯅ ꯄꯩꯁꯥ ꯁꯦꯜ ꯈꯨꯠꯁꯤꯟꯅꯕꯒꯤ ꯄ꯭ꯔꯣꯒ꯭ꯔꯥꯝ ꯚꯤꯗꯤꯑꯣꯁꯤ ꯃꯇꯥꯡ ꯑꯁꯤꯗ ꯇꯦꯟꯁꯟꯖꯒꯦ ꯊꯥꯒꯠꯆꯔꯤ